Gear up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest. ꯈꯨꯔꯨꯝꯖꯔꯤ, good afternoon. Elite TVꯒꯤ taste of cartoon, ꯀꯥꯔꯇꯨꯟꯒꯤ ꯃꯍꯥꯎ ꯃꯤꯠꯌꯦꯡ ꯇꯥꯕꯤꯔꯤꯕ ꯑꯃ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜ ꯑꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕꯗ ꯑꯩ ꯂꯧꯈꯠꯆꯒꯦ, ꯁꯉꯥꯏ ꯑꯦꯛꯁꯄ꯭ꯔꯦꯁꯀꯤ ꯑꯣꯟꯊꯣꯛꯄꯅꯤꯗ꯫ ꯑꯣꯟꯊꯣꯛꯄꯅꯤꯗ ꯍꯥꯏꯕ ꯀꯥꯔꯇꯨꯟꯁꯤ ꯌꯦꯡꯕꯤꯌꯨ꯫ ꯍꯟꯗꯛꯀꯤ ꯅꯍꯥꯟ ꯇꯥꯡ 5ꯗ ꯇꯥꯈꯤꯕ ꯅꯣꯡ, ꯅꯣꯡꯂꯩ ꯅꯨꯡꯁꯤꯠ, ꯑꯀꯟꯕ ꯂꯦꯟ ꯌꯥꯎꯕꯗꯨꯅ ꯑꯩꯈꯣꯏ ꯇꯣꯉꯥꯟ ꯇꯣꯉꯥꯟꯕ ꯒꯥꯔꯤ, ꯌꯨꯝ ꯀꯩ ꯀꯌꯥ ꯑꯃ ꯇꯥꯊꯣꯛꯈꯤꯕ, ꯑꯗꯨꯒ ꯑꯩꯈꯣꯏ ꯆꯥꯅ ꯊꯛꯅꯕ ꯍꯤꯟꯖꯥꯡ ꯅꯥꯄꯤ ꯊꯥꯖꯕ ꯃꯌꯥꯝ ꯑꯃ, ꯁꯥ ꯁꯟ ꯃꯌꯥꯝ ꯑꯃ ꯑꯁꯤ ꯑꯅꯥ ꯊꯣꯛꯈꯤꯕ ꯃꯌꯥꯝ ꯊꯦꯡꯅꯔꯕꯅꯤ꯫ ꯑꯗꯩꯗ ꯁꯤꯗꯩꯗ ꯋꯥꯛꯁꯣꯞ ꯑꯃꯗ ꯑꯩꯈꯣꯏꯒꯤ ꯂꯦꯟꯅ ꯊꯥꯕꯗ ꯈꯣꯠꯄ ꯒꯥꯔꯤ ꯃꯌꯥꯝ ꯑꯃ ꯄꯨꯁꯤꯜꯂꯛꯄꯒꯤ ꯁꯤꯟꯅꯦ꯫ ꯑꯗꯣ ꯋꯥꯛꯁꯣꯞ ꯑꯃ ꯊꯥꯔꯦ, ꯀꯥꯔ ꯋꯥꯛꯁꯣꯞ ꯑꯃ꯫ ꯑꯗ ꯃꯥꯅ ꯈꯟꯕꯗꯨꯅꯦꯕ, ꯉꯁꯥꯏꯒꯤ ꯋꯥꯛꯁꯣꯞꯇ ꯃꯄꯨ ꯍꯥꯏꯇꯥꯔꯦ, ꯅꯠꯇ꯭ꯔꯒ ꯊꯕꯛ ꯁꯨꯕꯗꯨꯅ꯫ ꯃꯥ ꯅꯣꯛꯑꯒ, "ꯍꯥ ꯍꯥ, one is unlucky, but another is luckyꯅ"꯫ ꯀꯅꯥꯒꯨꯝꯕ ꯑꯃꯗꯗꯤ ꯂꯥꯏꯕꯛ ꯊꯤꯕꯅꯦ, ꯑꯗꯨ ꯀꯅꯥ ꯑꯃꯗꯤ ꯂꯥꯏꯕꯛ ꯐꯕꯅꯦꯅ꯫ ꯉꯔꯥꯡꯒꯤ ꯂꯦꯟ ꯃꯌꯥꯝꯗꯨꯅ ꯑꯦꯇꯦꯛ ꯇꯧꯕꯗ ꯀꯣꯞꯁꯤꯜꯂꯕ ꯒꯥꯔꯤ ꯃꯌꯥꯝꯁꯤ ꯁꯦꯝꯕꯗ ꯑꯩꯗꯤ ꯌꯥꯝꯅ ꯐꯪꯗꯧꯔꯤꯗꯅ꯫ ꯋꯥꯈꯜꯁꯦ ꯅꯨꯡꯉꯥꯏꯕꯅꯤ ꯍꯧꯖꯤꯛꯁꯤ ꯂꯩꯔꯤꯁꯦ꯫ ꯁꯦꯝꯗꯕꯁꯨ ꯌꯥꯗꯦ, ꯒꯥꯔꯤꯗꯣ ꯊꯝꯕꯗ ꯀꯣꯞꯄꯃꯤꯅ ꯀꯣꯞꯅ ꯀꯣꯞꯅ ꯊꯧꯕꯁꯨ ꯅꯨꯡꯉꯥꯏꯕ ꯍꯧꯅꯗꯦ꯫ ꯃꯤꯁꯦ ꯈꯤꯇꯪ ꯇꯧꯕꯗ ꯒꯥꯔꯤ ꯑꯍꯥꯟꯕ ꯂꯩꯔꯛꯄꯗꯗꯤ ꯁ꯭ꯀ꯭ꯔꯦꯆ ꯈꯤꯇꯪ ꯂꯩꯕꯗ ꯅꯥꯟꯗꯅ ꯍꯦꯛꯇ ꯇꯛꯁꯤ ꯁꯣꯟꯗꯅ ꯂꯩꯔꯤꯕꯅꯤ꯫ ꯑꯗꯩꯗꯤ ꯈꯔ ꯈꯦꯠꯈꯤꯕ ꯍꯧꯈꯤꯕꯗꯩꯗꯤ ꯌꯥꯔꯦ, ꯈꯦꯠꯅꯤꯡ ꯈꯦꯠꯆꯔꯁꯅꯨꯅ ꯃꯟꯖꯜꯂꯛꯄꯗꯗꯤ ꯑꯗꯨꯝ ꯂꯣꯏ ꯇꯧꯕꯅꯤ꯫ ꯍꯧꯔꯛꯄꯩꯁꯤꯗꯤ ꯌꯥꯝꯅ ꯇꯛꯇꯅ ꯆꯀꯥꯒꯁꯦ ꯀꯥꯞꯀ ꯊꯥꯗꯅ ꯍꯦꯛꯇ ꯇꯧꯕꯅꯤ꯫ ꯑꯗꯨꯕꯨ ꯑꯗꯨꯃꯥꯏꯅ ꯇꯧꯗꯅ ꯑꯩꯈꯣꯏ ꯂꯦꯟꯗꯨꯗ ꯃꯔꯛꯇꯨꯗ ꯅꯣꯡ ꯃꯔꯛꯇ ꯊꯝꯃꯨꯔꯦ, ꯂꯝꯍꯥꯡꯗ ꯅꯠꯇ꯭ꯔꯒ ꯑꯍꯥꯡꯕ ꯖꯒꯥꯗ ꯂꯦꯟꯅ ꯊꯥꯕꯗꯣ ꯀꯣꯞꯄꯦ꯫ ꯑꯗꯨ ꯁꯦꯝꯗꯕꯗꯤ ꯌꯥꯗꯦ꯫ ꯑꯗ ꯃꯥꯅ ꯍꯔꯥꯎꯖꯕꯗꯨꯅꯤꯗ, ꯀꯅꯥꯒꯨꯝꯕ ꯑꯃꯗꯗꯤ ꯑꯟꯂꯛꯀꯤ ꯑꯣꯏ, ꯃꯥꯗꯤ ꯂꯛꯀꯤꯅꯤ꯫ ꯍꯧꯖꯤꯛ ꯑꯗꯨꯝ ꯖꯤꯡꯒ ꯌꯣꯟꯕ ꯃꯌꯥꯝ ꯑꯃ ꯀꯟꯅ ꯍꯔꯥꯎꯔꯤꯁꯤꯅꯦ ꯍꯧꯖꯤꯛ꯫ ꯃꯇꯝ ꯀꯨꯏꯅ ꯁꯤꯠꯇꯅ ꯂꯩꯔꯝꯕ ꯖꯤꯡꯒ ꯃꯌꯥꯝꯗ ꯌꯨꯝ ꯒꯚꯔꯟꯃꯦꯟꯠꯅ ꯄꯤꯕ ꯔꯤꯄꯣꯔꯠꯀꯤ 15,425 ꯃꯗ ꯑꯦꯐꯦꯛ ꯇꯧꯏ ꯍꯥꯏꯗꯅ ꯑꯩꯈꯣꯏ ꯒꯚꯔꯟꯃꯦꯟꯠꯅ ꯉꯔꯥꯡ ꯂꯥꯎꯊꯣꯛꯈꯤꯕ ꯉꯁꯤꯒꯤ ꯄꯥꯎꯆꯦꯁꯤꯡꯁꯨ ꯌꯥꯎꯔꯦ꯫ ꯑꯗꯒꯤ ꯂꯨꯄꯥ ꯀ꯭ꯔꯣꯔ 6ꯀ ꯂꯥꯈ 90 ꯀꯥꯏꯊꯣꯛꯈ꯭ꯔꯦ ꯍꯥꯏꯗꯅ ꯃꯌꯥꯝ ꯑꯃ꯫ ꯑꯗꯨꯅ ꯍꯧꯖꯤꯛꯁꯤ ꯑꯃꯨꯛ ꯉꯥꯏꯅꯔꯒ ꯂꯩꯕꯗꯤ ꯌꯥꯗꯕ, ꯈꯨꯗꯛ ꯈꯨꯗꯛꯇ ꯇꯧꯗ꯭ꯔꯒꯗꯤ ꯍꯧꯖꯤꯛ ꯖꯤꯡꯒꯗꯣ ꯁꯔꯀꯥꯔꯅ ꯇꯧꯔꯒ ꯂꯥꯛꯄ, ꯑꯗꯩ ꯆꯦ ꯆꯥꯡ ꯊꯥꯒꯠꯄ ꯉꯥꯏꯅ ꯂꯩꯒꯅꯤ, ꯅꯣꯡ ꯑꯃꯨꯛ ꯇꯥꯁꯜꯂꯣ, ꯑꯗꯨ ꯅꯠꯇ꯭ꯔꯒꯅ ꯃꯣꯏꯅ ꯂꯩꯖꯔꯨꯔꯒ ꯀꯝꯄꯦꯟꯁꯦꯠ ꯇꯧꯕ ꯌꯥꯒꯗ꯭ꯔꯥ ꯍꯥꯏꯕꯅꯆꯤꯡꯕꯁꯤꯡ ꯑꯁꯤ ꯈꯟꯅꯕ ꯃꯊꯧ ꯇꯥꯏ꯫ ꯑꯗꯨꯅꯤ ꯁꯣꯝ ꯅꯥꯀꯟꯗ DCꯗ ꯆꯠꯂꯨꯔꯅꯤ, ꯄꯤꯁꯜꯂꯨꯔꯅꯤ, ꯃꯣꯏꯅ ꯂꯥꯛꯑꯒ ꯑꯃꯨꯛ ꯌꯦꯡꯗꯣꯔꯤꯔꯥ, ꯀꯃꯥꯏꯅ ꯉꯥꯏ ꯂꯩꯅ ꯅꯣꯡ ꯑꯃꯨꯛ ꯇꯥꯁꯜꯂꯛꯑꯗꯤ ꯀꯗꯥꯏꯗ ꯂꯩꯗꯣꯏꯅꯣ ꯂꯩꯐꯝ ꯆꯥꯐꯝ? ꯑꯗꯨꯅ ꯑꯆꯧꯕ ꯏꯁꯨ ꯑꯃ ꯑꯣꯏ꯫ ꯑꯗꯨ ꯑꯣꯏꯇꯥꯔꯒꯗꯤ ꯃꯌꯥꯝ ꯑꯣꯐꯤꯁꯥꯔ ꯃꯌꯥꯝ ꯂꯩꯔꯤꯕ ꯃꯌꯥꯝ ꯊꯥꯗꯣꯛꯑꯀꯥꯟꯗ, "ꯑꯦ, ꯃꯥꯒꯤ ꯁꯤ ꯂꯩꯔꯦ, ꯅꯣꯏꯅ ꯂꯩꯖꯔꯒꯅ ꯀꯝꯄꯦꯟꯁꯦꯁꯟ ꯁꯤ ꯄꯤꯅꯤ, ꯆꯦ ꯄꯤꯈꯠꯂꯧ" ꯍꯥꯏꯒꯦꯔꯥ, ꯑꯃ ꯇꯧꯒꯦꯔꯥ, ꯌꯥꯝ ꯁꯦꯡ ꯁꯦꯡꯅ, ꯑꯗꯒꯤ ꯌꯨꯝ ꯀꯩ ꯁꯣꯛꯏꯕꯁꯤꯡꯗꯁꯨ ꯌꯥꯝ ꯁꯦꯡꯅ ꯃꯃꯜ ꯑꯁꯨꯛꯅꯤꯅ ꯄꯤꯕ, ꯅꯠꯇ꯭ꯔꯒ ꯁꯣꯝ ꯅꯥꯀꯟꯗ ꯚꯥꯎꯆꯔ ꯁꯥꯖꯤꯜꯂꯒ ꯑꯗꯨꯝ ꯍꯦꯜꯂꯒꯗꯤ ꯁꯔꯀꯥꯔꯗꯁꯨ ꯐꯔꯛ ꯇꯥꯔꯛꯀꯗꯣꯏꯅꯤꯅ, ꯁꯦꯡꯅ ꯇꯧꯅꯕ ꯀꯃꯥꯏꯅ ꯇꯧꯕ ꯃꯦꯊꯣꯗꯣꯂꯣꯖꯤ ꯑꯃ ꯄꯨꯊꯣꯛꯀꯗꯒꯦ ꯍꯥꯏꯕ ꯈꯟꯕ ꯃꯊꯧ ꯇꯥꯏ꯫ ꯁꯔꯀꯥꯔꯅ ꯆꯠꯂꯒ ꯌꯦꯡꯉꯒ ꯏꯟꯁꯄꯦꯛꯁꯟ ꯇꯧꯔꯒ ꯃꯥꯗꯤ ꯑꯁꯨꯛ ꯆꯪꯅꯦꯅ ꯂꯦꯞꯊꯣꯛꯀꯗ꯭ꯔꯥ, ꯀꯔꯤ ꯇꯧꯒꯗꯒꯦ ꯍꯥꯏꯁꯤ, ꯃꯤ 15,000ꯗꯨ ꯅꯨꯃꯤꯠ ꯀꯌꯥꯅꯤ ꯉꯥꯏꯗꯣꯏꯅꯣ, 15ꯗꯨꯒꯤ ꯖꯤꯡꯒ ꯌꯦꯡꯅꯕ ꯍꯣꯠꯅꯕꯗ ꯀꯌꯥꯝ ꯆꯪꯒꯅꯤ ꯃꯇꯝ ꯍꯥꯏꯕꯁꯤꯡꯗꯨ ꯑꯆꯧꯕ ꯋꯥꯍꯪ ꯑꯃ ꯑꯣꯏ꯫ ꯑꯗꯒꯤ ꯁ꯭ꯇꯣꯛꯇ ꯂꯩꯔꯤꯕ꯭ꯔꯥ, ꯍꯧꯖꯤꯛ ꯁ꯭ꯇꯣꯛꯇ ꯂꯩꯕ ꯀꯥꯡꯕꯨꯁꯨ ꯊꯣꯡ ꯂꯣꯟꯁꯤꯜꯂꯦꯅ ꯍꯥꯏꯕꯒꯤ ꯄꯥꯎ ꯂꯩꯕ, ꯃꯃꯜ ꯍꯦꯟꯅ ꯌꯣꯜꯂꯝꯕꯒꯤ ꯑꯔꯥꯝꯕꯥꯏ ꯇꯦꯡꯒꯣꯜ ꯍꯟꯗꯣꯛꯍꯟꯈ꯭ꯔꯦ ꯍꯥꯏꯕ ꯃꯌꯥꯝ ꯑꯃ ꯉꯁꯤꯒꯤ ꯄꯥꯎ ꯆꯦꯁꯤꯡꯗꯁꯨ ꯌꯥꯎꯔꯤ ꯃꯌꯥꯝꯁꯤꯅꯤ꯫ ꯑꯗꯨꯅ ꯁ꯭ꯋꯥꯏꯁꯤꯗ ꯀꯅꯥꯒꯨꯝꯕ ꯈꯔꯗꯤ ꯂꯥꯏꯕꯛ ꯐꯕꯗꯨꯅꯤ, ꯑꯩꯈꯣꯏꯒꯤ ꯄꯦꯇ꯭ꯔꯣꯜꯁꯨ ꯃꯉꯥꯏꯔꯦ, ꯑꯍꯤꯡ ꯑꯃꯗ ꯂꯨꯄꯥ 3 ꯍꯦꯟꯒꯠꯄꯗ ꯀꯣꯠꯂꯤꯕꯅꯤ꯫ ꯊꯥꯎ ꯂꯤꯇꯔ ꯀꯌꯥꯅꯣ ꯂꯩꯔꯤꯗꯨ? ꯂꯥꯈ 2-3 ꯂꯩꯔꯝꯕ, ꯑꯗꯨꯗꯤ ꯂꯨꯄꯥ 3 ꯍꯦꯟꯒꯠꯂꯗꯤ ꯀꯌꯥꯅꯣ? ꯑꯗꯨ ꯇꯣꯡꯕ, ꯑꯗꯒꯤ ꯃꯤꯀꯨꯞ ꯑꯃꯗ ꯑꯃꯨꯛ ꯃꯥꯡꯕꯁꯨ ꯌꯥꯏꯅꯤ꯫ ꯊꯥꯎꯒꯤ ꯃꯃꯜ ꯇꯥꯊꯔꯦ ꯍꯥꯏꯗꯅ ꯑꯍꯤꯡ ꯅꯣꯡꯌꯥꯏ ꯑꯃꯗ ꯂꯨꯄꯥ 2 ꯇꯥꯊꯈꯤꯕꯗ ꯃꯣꯏ ꯑꯃꯨꯛ ꯃꯥꯡꯗꯣꯏꯅꯤ꯫ ꯑꯗꯨꯅ ꯑꯅꯤꯁꯤꯒꯤ ꯕꯦꯂꯦꯟꯁꯤꯡꯅꯤ ꯂꯩꯔꯤꯁꯦ꯫ ꯑꯗꯨꯅ ꯋꯥꯛꯁꯣꯞ ꯀꯥꯡꯕꯨꯁꯤꯡꯁꯤ ꯍꯧꯖꯤꯛ ꯅꯨꯡꯉꯥꯏꯕ ꯃꯇꯝꯅꯤ ꯃꯣꯏꯁꯨ, ꯑꯗꯨꯒ ꯖꯤꯡꯒ ꯌꯣꯟꯕ ꯃꯌꯥꯝꯁꯨ ꯅꯨꯡꯉꯥꯏꯕ ꯃꯇꯝꯅꯤ꯫ ꯄꯣꯠ ꯁꯤꯠꯇꯅ ꯂꯩꯔꯝꯕ ꯃꯌꯥꯝ ꯑꯃ ꯁꯤꯠꯀꯗꯧꯔꯤꯕꯅꯤ, ꯄꯣꯠ ꯑꯣꯏꯅ ꯂꯩꯔꯝꯕꯗ ꯄꯩꯁꯥ ꯑꯣꯟꯊꯣꯛꯀꯗꯧꯔꯤꯕꯅꯤ꯫ ꯑꯗꯨꯅ ꯁ꯭ꯋꯥꯏꯁꯤꯗ ꯀꯅꯥꯒꯨꯝꯕ ꯈꯔꯒꯤꯅ ꯂꯥꯏꯕꯛ ꯊꯤꯕ, ꯀꯅꯥꯒꯨꯝꯕ ꯈꯔꯒꯤꯅ ꯂꯥꯏꯕꯛ ꯐꯕ ꯑꯣꯏ ꯍꯥꯏꯗꯅ ꯉꯁꯥꯏꯒꯤ ꯀꯥꯔꯇꯨꯟꯅꯤꯁꯁꯤꯅ ꯎꯠꯅꯕ ꯍꯣꯠꯅꯕ ꯌꯥꯝ ꯐꯖꯕ ꯑꯗꯨꯝ ꯋꯥꯍꯟꯊꯣꯛ ꯂꯩꯕ ꯀꯥꯔꯇꯨꯟꯅꯤ ꯍꯥꯏꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯗꯨꯅꯤ꯫ ꯍꯧꯖꯤꯛꯁꯤ ꯖꯤꯡꯒꯒꯤ ꯋꯥꯔꯤ ꯉꯥꯛꯇꯅꯤ꯫ ꯐꯣꯇꯣꯁꯤ ꯌꯦꯡꯕꯤꯌꯨ꯫ ꯍꯧꯖꯤꯛꯁꯤ ꯂꯦꯟꯅ ꯊꯨꯒꯥꯏꯈꯤꯕ ꯃꯌꯥꯝ ꯑꯃ, ꯀꯣꯞꯄ ꯁꯦꯒꯥꯏꯕ ꯃꯌꯥꯝꯗꯨꯅꯤ꯫ ꯍꯧꯖꯤꯛꯁꯤ ꯌꯨꯝꯒꯤ ꯍꯣꯔꯒ ꯂꯩꯕ ꯖꯒꯥꯗꯨꯅꯤ꯫ ꯁꯤꯗ ꯆꯨꯕꯥ ꯃꯦꯠꯂꯒ ꯂꯩꯔꯦ, ꯃꯇꯩ ꯃꯅꯥꯎꯒꯤ ꯆꯥꯛ ꯊꯣꯡꯅ ꯊꯣꯡꯅ ꯑꯗ ꯍꯥꯏꯔꯦ, "ꯚꯣꯠ ꯍꯥꯏꯗꯣ ꯂꯣꯏꯗ꯭ꯔꯤꯉꯩꯗ ꯑꯣꯏꯔꯝꯂꯕꯗꯤ ꯖꯤꯡꯒ ꯉꯁꯥꯏꯅ ꯌꯧꯔꯛꯂꯗꯕꯅꯦꯅ ꯃꯥꯒꯤ ꯅꯨꯄꯥꯁꯤꯅ ꯍꯥꯏꯕꯅꯤ꯫ ꯃꯥꯒꯤ ꯑꯍꯣꯕ ꯖꯤꯡꯒꯁꯤ ꯌꯦꯡꯈꯠꯂꯒ ꯃꯥꯅꯀꯣ, ꯚꯣꯠ ꯍꯥꯏꯗꯣ ꯂꯣꯏꯗ꯭ꯔꯤꯉꯩꯗ ꯑꯣꯏꯔꯝꯂꯕꯗꯤ ꯉꯁꯥꯏꯅ ꯃꯌꯥꯝ ꯄꯥꯏꯅꯔꯒ MLA ꯃꯌꯥꯝ, ꯚꯣꯠ ꯂꯦꯞꯀꯗꯕ ꯃꯌꯥꯝ, ꯁꯣꯁꯤꯌꯦꯜ ꯋꯥꯔꯀꯔ ꯃꯌꯥꯝꯁꯦ ꯄꯥꯏꯔꯛꯑꯒ ꯍꯦꯛꯇ ꯀꯨꯞꯄꯣ ꯈꯟꯕꯣ ꯇꯧꯕ ꯇꯧꯔꯗꯕꯅꯤ꯫ ꯑꯗꯨꯗ ꯚꯣꯠ ꯃꯌꯥꯗꯤ ꯑꯣꯏꯗꯕꯅꯤꯅ ꯈꯜꯂꯒ ꯂꯩꯕꯗꯨꯅꯦ꯫ ꯑꯗꯨꯗ ꯂꯥꯜꯂꯛꯁꯤꯗ ꯑꯃꯨꯛ DCꯗ ꯆꯠꯄ ꯇꯥꯕ꯭ꯔꯥꯅ, ꯅꯣꯡ ꯃꯔꯛꯀꯤ ꯆꯥꯛꯄꯨ ꯆꯥꯗ꯭ꯔꯤꯕ ꯉꯁꯥꯏ ꯍꯥꯏꯖꯈꯤꯗꯨꯅꯤ꯫ ꯑꯃꯨꯛ DCꯗ ꯑꯃꯨꯛ ꯆꯠꯂꯒ ꯀ꯭ꯌꯨ ꯑꯃꯨꯛ ꯂꯦꯞꯄꯨꯗꯣꯔꯤꯕ꯭ꯔꯥ, ꯀ꯭ꯌꯨ ꯂꯦꯞꯄ ꯁꯣꯝ ꯅꯥꯀꯟꯗ ꯅꯣꯡ ꯇꯥꯁꯜꯂꯛꯀꯗꯣꯔꯤꯕ꯭ꯔꯥ ꯁꯤꯅꯤ꯫ ꯑꯗꯨꯅ ꯀꯔꯤ ꯃꯦꯊꯣꯠ ꯁꯤꯖꯤꯟꯅꯕ ꯌꯥꯕꯒꯦ? ꯆꯠꯂꯀꯥꯟꯗ ꯂꯩꯔꯤꯕ ꯉꯁꯥꯏ ꯍꯥꯏꯗꯨꯅꯤ, MLA ꯑꯩꯈꯣꯏꯒꯤ MPCCꯒꯤ ꯄ꯭ꯔꯁꯤꯗꯦꯟꯁꯨ ꯍꯥꯏꯔꯦ, ꯂꯣꯀꯦꯜ ꯑꯦꯔꯤꯌꯥ ꯗꯤꯕꯂꯞꯃꯦꯟ ꯐꯟꯗꯒꯤꯁꯨ ꯁꯤꯖꯤꯟꯅꯕ ꯌꯥꯍꯟꯕꯤꯌꯨ ꯈꯣꯠꯍꯟꯕꯤꯌꯨ ꯍꯥꯏꯗꯅ ꯄꯩꯁꯥ ꯀꯥꯏꯊꯣꯛꯑꯒ ꯆꯞ ꯆꯥꯕ ꯁ꯭ꯀꯤꯝ ꯑꯃ ꯇꯧꯔꯀꯥꯟꯗ ꯍꯧꯖꯤꯛꯁꯤ ꯖꯤꯡꯒꯗ ꯅꯠꯇꯦ, ꯄꯣꯠ ꯆꯩ ꯃꯥꯡꯉꯤꯕ, ꯂꯥꯏꯐ ꯁ꯭ꯇꯣꯛ ꯃꯥꯡꯉꯤꯕꯁꯦ, ꯌꯦꯟ ꯂꯣꯏꯖꯕ ꯀꯌꯥ, ꯑꯣꯛ ꯂꯣꯏꯖꯕ ꯃꯌꯥꯝ, ꯑꯗꯒꯤ ꯉꯥ ꯂꯣꯏꯖꯕ ꯃꯌꯥꯝ, ꯏꯁꯤꯡ ꯄꯥꯊꯣꯛꯈꯤꯕ ꯃꯌꯥꯝꯁꯤ ꯀꯃꯥꯏꯅ ꯇꯧꯒꯗꯒꯦ ꯍꯥꯏꯕꯗꯨ ꯐꯖꯅ ꯂꯩꯉꯥꯛꯅ ꯈꯜꯂꯀꯥꯟꯗ, ꯑꯗꯨꯅꯤ ꯍꯧꯖꯤꯛꯁꯤ ꯉꯔꯥꯡ ꯆꯤꯐ ꯃꯤꯅꯤꯁꯇꯔꯁꯨ ꯍꯥꯏꯔꯦ, ꯂꯨ ꯀꯣꯛꯄꯗ ꯂꯦꯟ ꯇꯥꯕꯗꯣ ꯑꯣꯏꯔꯦ ꯍꯥꯏꯗꯅ, ꯂꯨ ꯀꯣꯛꯄꯗ ꯂꯦꯟ ꯇꯥꯕꯒ ꯆꯞ ꯃꯥꯟꯅꯔꯦ꯫ ꯋꯥꯔꯤꯉꯩꯗꯨꯗ ꯑꯁꯨꯛ ꯀꯨꯏꯅ ꯑꯃꯨꯛ ꯀꯣꯔꯣꯅꯥꯒꯤ ꯆꯍꯤ 2 ꯑꯃꯨꯛ ꯋꯥꯔꯦ, ꯂꯥꯟꯒꯤ ꯆꯍꯤ ꯑꯃꯨꯛ ꯋꯥꯔꯦ, ꯍꯧꯖꯤꯛ ꯁꯤꯗꯩꯗ ꯑꯃꯨꯛ ꯆꯥꯅꯤꯡꯉꯥꯏ ꯊꯛꯅꯤꯡꯉꯥꯏ ꯁꯨꯐꯝ ꯅꯣꯝꯐꯝ ꯂꯩꯇ꯭ꯔꯤꯉꯩ ꯇꯥꯏꯃꯤꯡꯁꯤꯗ ꯑꯃꯨꯛ ꯌꯨꯝ ꯑꯃꯨꯛ ꯍꯣꯟꯖꯜꯂꯛꯑꯦ, ꯀꯥꯡꯈꯟ ꯃꯊꯛꯇ ꯅꯣꯡ ꯌꯨꯔꯦ, ꯐꯩꯖꯨꯞ ꯐꯩꯔꯥꯡ ꯂꯣꯏꯅ ꯆꯣꯠꯂꯦ, ꯂꯣꯏꯖꯕ ꯁꯥ ꯁꯟ ꯌꯦꯟ ꯄꯩꯁꯥ ꯊꯥꯗꯗꯗꯅ ꯑꯗꯨꯗꯒꯤ ꯐꯪꯉꯛꯄ ꯄꯩꯁꯥꯗꯨꯅ ꯑꯩꯈꯣꯏ ꯑꯁꯥ ꯑꯃ ꯇꯧꯖꯕ ꯂꯣꯏꯅ ꯀꯥꯏꯔꯦ, ꯌꯦꯟꯅꯥꯎ ꯃꯌꯥꯝ ꯑꯃ ꯁꯤꯔꯦ, ꯀꯦꯁ ꯀ꯭ꯔꯣꯞ ꯃꯌꯥꯝ ꯑꯃ, ꯀꯣꯕꯤ ꯐꯨꯜ ꯊꯥꯖꯕ, ꯊꯝꯆꯦꯠ ꯊꯥꯖꯕ ꯃꯌꯥꯝ, ꯑꯗꯒꯤ ꯍꯩꯅꯧ ꯊꯥꯖꯕ, ꯇꯔꯕꯨꯖ ꯊꯥꯖꯕ ꯃꯌꯥꯝꯁꯦ ꯍꯦꯛꯇ ꯍꯟꯗꯛ ꯄꯔ ꯂꯣꯏꯗꯅꯤ ꯍꯧꯖꯤꯛ ꯃꯥꯡꯉꯤꯕ ꯃꯌꯥꯝꯁꯤꯡꯁꯦ꯫ ꯑꯗꯨꯅ ꯂꯩꯉꯥꯛꯅ ꯃꯗꯨꯃ ꯃꯊꯧ ꯆꯪꯉꯦ꯫ ꯏꯂꯦꯛꯁꯟ ꯃꯌꯥ ꯑꯣꯏꯔꯕꯗꯤ ꯉꯁꯥꯏ ꯄꯥꯏꯔꯛꯑꯗꯕꯅꯤ, ꯏꯂꯦꯛꯁꯟ ꯃꯌꯥ ꯑꯣꯏꯗꯕꯅꯤꯅ ꯑꯃꯨꯛ DCꯗ ꯑꯃꯨꯛ ꯆꯠꯂꯨꯗꯣꯔꯤꯕꯅꯤꯅ ꯑꯩꯈꯣꯏꯁꯤꯕꯨꯅ ꯈꯟꯕ ꯄ꯭ꯔꯖꯥꯁꯤꯡꯅ ꯍꯧꯖꯤꯛ ꯍꯧꯖꯤꯛ ꯈꯜꯂꯤꯕ ꯋꯥꯈꯜꯂꯣꯟꯗꯨ ꯄꯨꯊꯣꯛꯄ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯁꯤꯅ ꯑꯩꯈꯣꯏ ꯄꯣꯛꯅꯐꯝꯒꯤ ꯕꯥꯂꯣꯍꯣꯏ ꯍꯥꯏꯕꯗꯨꯅꯤ꯫ ꯕꯥꯂꯣꯍꯣꯏꯁꯤꯗ ꯍꯧꯖꯤꯛꯁꯦ ꯑꯗꯨꯝ ꯂꯦꯟꯒꯤ ꯋꯥꯔꯤ ꯉꯥꯛꯇꯅꯤ꯫ ꯑꯩꯈꯣꯏ ꯀꯥꯔꯇꯨꯅꯤꯁꯁꯤꯡꯁꯨ ꯃꯇꯝ ꯃꯇꯝꯒꯤ ꯏꯁꯨꯗꯨ ꯂꯥꯛꯄꯅꯤꯅ, ꯑꯗꯨꯅ ꯅꯍꯥꯁꯤꯡ ꯂꯥꯛꯑꯒ ꯑꯍꯟꯁꯤꯗ ꯍꯥꯏꯕꯅꯤ, "ꯀꯀꯥ, ꯑꯩꯒꯤꯗꯤ ꯑꯦꯟꯁꯥꯡ ꯅꯥꯄꯤ ꯂꯣꯏꯅ ꯂꯣꯏꯔꯦ ꯂꯦꯟꯅ" ꯑꯅ ꯍꯥꯏꯕ꯫ ꯑꯗ ꯑꯃꯁꯤꯅ ꯈꯨꯝꯃꯛꯑꯦ, "ꯏꯕꯨꯡꯉꯣ, ꯑꯩꯒꯤꯗꯤ ꯌꯨꯝꯊꯛꯇꯣ ꯖꯔꯞ ꯁꯥꯍꯧꯔꯦ, ꯑꯩꯈꯣꯏꯒꯤ ꯏꯃꯨꯡ ꯀꯝꯃꯨꯅꯤꯇꯤ ꯍꯣꯜꯗ ꯍꯣꯡꯖꯤꯜꯂꯦꯅ"꯫ ꯑꯗꯨ ꯁꯤ ꯑꯗꯨꯅꯤ꯫ ꯃꯥꯅ ꯁꯣꯝ ꯅꯥꯀꯟꯗ ꯑꯩꯈꯣꯏꯒꯤ ꯍꯤꯟꯖꯥꯡ ꯅꯥꯄꯤ ꯃꯌꯥꯝ ꯃꯥꯡꯈꯤꯕ ꯑꯗꯨꯁꯨ ꯑꯃꯥꯡꯕ ꯃꯈꯜ ꯑꯃꯅꯤ꯫ ꯃꯗꯨꯗꯒꯤ ꯐꯪꯉꯒ ꯄꯩꯁꯥꯅ ꯃꯥꯒꯤ ꯇꯧꯖꯒꯦ ꯈꯟꯖꯕ ꯑꯁꯥ ꯃꯌꯥꯝ ꯄꯨꯡꯀꯥꯏ ꯀꯥꯏꯗꯧꯔꯤꯕꯅꯤ꯫ ꯑꯩꯈꯣꯏ ꯁꯣꯁꯤꯌꯦꯜ ꯃꯦꯗꯤꯌꯥꯗ ꯎꯏ, ꯅꯨꯄꯤ ꯑꯃꯅ ꯀꯞꯄꯗꯣ, ꯃꯥꯒꯤ ꯂꯣꯏꯖꯕ ꯌꯦꯟ ꯃꯌꯥꯝꯗꯣ ꯂꯣꯏꯅ ꯇꯣꯔꯥ ꯇꯨꯅ ꯁꯤꯔꯦ ꯂꯦꯟꯅ ꯊꯣꯝꯕꯗ꯫ ꯌꯥꯝꯅ ꯅꯨꯡꯉꯥꯏꯇꯕ, ꯑꯗꯒꯤ ꯃꯥꯒꯤ ꯒ꯭ꯔꯤꯟ ꯍꯥꯎꯁ ꯊꯝꯖꯕ ꯃꯌꯥꯝ ꯑꯃ ꯁꯦꯒꯥꯏꯔꯦ ꯅꯣꯡꯂꯩ ꯅꯨꯡꯁꯤꯠꯇꯨꯅ, ꯑꯗꯒꯤ ꯂꯦꯟꯅ ꯊꯣꯝꯖꯤꯟꯕꯤꯔꯦ꯫ ꯂꯨꯄꯥ ꯂꯥꯛ ꯂꯥꯛꯀꯤ ꯈꯨꯖꯤꯡ ꯑꯣꯏꯔꯒꯅꯤ ꯍꯧꯖꯤꯛ ꯃꯥꯡꯉꯤ ꯃꯌꯥꯝꯁꯦ꯫ ꯑꯗꯨꯅ ꯁ꯭ꯋꯥꯏꯗꯤ ꯃꯥꯒꯤ ꯑꯃꯨꯛ ꯀꯦꯁ ꯀ꯭ꯔꯣꯞ, ꯍꯤꯟꯖꯥꯡ ꯅꯥꯄꯤꯗꯣ ꯃꯥꯡꯈ꯭ꯔꯦꯅ ꯍꯧꯖꯤꯛ ꯃꯥꯅꯁꯨ ꯄꯥꯈꯠꯆꯕ, ꯁꯣꯝꯗꯅ ꯌꯨꯝ ꯖꯔꯞ ꯁꯥꯕꯒꯤꯅꯤ꯫ ꯑꯗꯨꯅ ꯑꯩꯈꯣꯏ ꯏꯃꯨꯡꯗꯤ ꯀꯝꯃꯨꯅꯤꯇꯤ ꯍꯣꯜꯗ ꯍꯣꯡꯖꯤꯜꯂꯦꯅ ꯍꯥꯏꯁꯤꯅ, ꯍꯧꯖꯤꯛ ꯀꯝꯃꯨꯅꯤꯇꯤ ꯍꯣꯜꯗ ꯂꯩꯖꯟꯕ, ꯑꯗꯒꯤ ꯑꯔꯥꯝꯕꯥꯏ ꯇꯦꯡꯕꯥꯡ ꯇꯣꯉꯥꯟ ꯇꯣꯉꯥꯟꯕꯁꯤꯡꯗ ꯂꯩꯐꯝ ꯆꯥꯐꯝ ꯂꯩꯇꯕꯁꯤꯡ ꯃꯣꯏꯒꯤ ꯌꯨꯅꯤꯠꯁꯤꯡꯗ ꯂꯥꯛꯄꯤꯌꯨ ꯍꯥꯏꯗꯅ ꯃꯣꯏꯅ ꯐꯣꯡꯗꯣꯛꯄꯁꯨ ꯂꯩꯕꯅꯤ꯫ ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟꯁꯤ ꯃꯁꯤꯅꯤ ꯍꯥꯏꯅ ꯎꯠꯄ ꯌꯥꯝ ꯐꯖꯕ ꯀꯥꯔꯇꯨꯟꯅꯤ, ꯁꯤꯁꯨ ꯊꯝꯖꯒꯦ꯫ ꯃꯊꯪꯗ ꯂꯩꯁꯤꯅ ꯑꯩꯈꯣꯏ ꯍꯣꯏ ꯂꯥꯟꯄꯥꯎꯒꯤ "ꯑꯁ ꯂꯣꯏꯔꯦ" ꯍꯥꯏꯗꯨꯅꯤ꯫ ꯑꯗꯩꯗ ꯍꯧꯖꯤꯛꯀꯤ ꯏꯁꯤꯡ ꯆꯥꯎꯕ, ꯏꯀꯪ ꯊꯣꯛꯄ, ꯁꯤ ꯃꯇꯥꯡꯗ ꯌꯨꯝꯊꯣꯡ ꯌꯨꯝꯊꯣꯡ ꯈꯨꯗꯤꯡꯗ, ꯍꯣꯇꯦꯜꯗ, ꯀꯔꯤꯗ, ꯁꯤ ꯋꯥꯔꯤ ꯉꯥꯛꯇꯅꯤ, ꯂꯦꯟꯒꯤ ꯋꯥꯔꯤ ꯉꯥꯛꯇꯅꯤ ꯇꯧꯔꯤꯁꯤꯡꯁꯦ꯫ ꯑꯗꯨꯅ ꯁꯤꯗ ꯋꯥꯔꯤ ꯁꯥꯟꯅꯔꯦ꯫ ꯏꯁꯤꯡ ꯆꯥꯎꯕ, ꯏꯀꯪ ꯊꯣꯛꯄ, ꯅꯨꯡꯁꯤꯠ ꯁꯤꯠꯄ ꯃꯌꯥꯝꯁꯦ, ꯂꯥꯏ ꯑꯁꯤꯁꯨ ꯉꯥꯎꯗꯦ ꯍꯥꯏꯕ ꯌꯥꯔꯣꯏ, ꯃꯥꯅ ꯂꯣꯏꯅ ꯁꯤꯜꯂꯤꯕꯅꯦꯅ ꯏꯁꯣꯔꯗ ꯇꯥꯏꯅꯕꯗꯨꯅꯤ ꯍꯧꯖꯤꯛ ꯑꯋꯥꯕꯁꯤꯅꯤ꯫ ꯑꯗ ꯀꯅꯥꯒꯨꯝꯕ ꯈꯔ ꯑꯃꯅ ꯑꯃꯨꯛ ꯍꯔꯥꯎꯅꯕꯁꯨ ꯌꯥꯎꯋꯤ꯫ ꯍꯟꯗꯛꯀꯤ ꯖꯒꯥꯁꯤꯗꯗꯤ ꯄꯣꯄꯤꯉꯩ ꯂꯣꯏꯅ, ꯑꯗꯨꯕꯨ ꯖꯒꯥ ꯖꯒꯥ ꯈꯔꯗ ꯄꯣꯄꯤꯉꯩ ꯂꯣꯏ ꯂꯦꯟꯅ ꯊꯥꯕꯗ ꯁꯤꯔꯦ ꯀꯥꯏ ꯍꯥꯏꯕ ꯃꯌꯥꯝ ꯄꯦꯟꯅꯕ, ꯑꯗꯒꯤ ꯍꯥꯏꯅꯕ, ꯑꯩꯈꯣꯏ ꯃꯔꯨꯑꯣꯏꯅ ꯂꯥꯏꯅ ꯋꯥꯔꯛꯄꯅꯤ ꯀꯥꯏ ꯍꯥꯏꯕ ꯇꯣꯉꯥꯟ ꯇꯣꯉꯥꯟꯕ ꯃꯌꯥꯝꯁꯤ ꯍꯧꯖꯤꯛ ꯇꯧꯅꯔꯤꯕ, ꯁꯣꯁꯤꯌꯦꯜ ꯃꯦꯗꯤꯌꯥꯗ ꯀꯔꯤꯗ ꯇꯧꯅꯔꯤꯕ ꯃꯌꯥꯝꯁꯦ꯫ ꯑꯗꯨꯅꯅꯤ ꯍꯧꯖꯤꯛꯀꯤ ꯏꯁꯨꯁꯦ, ꯏꯁꯤꯡ ꯑꯃꯨꯛ ꯆꯥꯎꯕ, ꯏꯀꯪ ꯑꯃꯨꯛ ꯊꯣꯛꯄ, ꯅꯨꯡꯁꯤꯠ ꯑꯃꯨꯛ ꯁꯤꯠꯄ, ꯑꯗ ꯀꯅꯥꯒꯨꯝꯕ ꯈꯔꯗꯤ ꯑꯃꯨꯛ ꯍꯔꯥꯎꯅꯕꯁꯨ ꯌꯥꯎꯔꯤꯗꯨꯅꯤꯗꯣ, ꯑꯆꯧ ꯑꯆꯧꯕ ꯁ꯭ꯀꯤꯝ ꯄ꯭ꯔꯣꯖꯦꯛ ꯃꯌꯥꯝ ꯁꯥ ꯌꯥꯗꯣꯔꯦꯅ, ꯑꯗꯨꯅ ꯁꯦꯟꯇꯔꯗꯒꯤ ꯂꯧꯊꯕ, ꯑꯗꯒꯤ ꯍꯧꯖꯤꯛ ꯖꯤꯡꯒ ꯁꯤꯠꯇꯕ ꯍꯔꯥꯎꯔꯤꯉꯩꯗꯨꯅꯤ꯫ ꯃꯇꯝ ꯀꯨꯏꯅ ꯄꯟꯗꯅ ꯁꯦꯜ ꯑꯣꯟꯊꯣꯛꯄ ꯂꯩꯔꯝꯗꯕꯗꯣ ꯍꯧꯖꯤꯛꯁꯤ ꯖꯒꯥ ꯖꯒꯥ ꯈꯨꯗꯤꯡꯗ ꯖꯤꯡꯒ ꯑꯝꯇ ꯂꯩꯅꯗ꯭ꯔꯦ꯫ ꯂꯩꯅꯕ ꯃꯌꯥꯝꯗ ꯉꯔꯥꯡꯁꯨ ꯀ꯭ꯌꯨꯅꯤ, ꯍꯧꯖꯤꯛꯁꯨ ꯀ꯭ꯌꯨ ꯂꯦꯞꯅꯔꯤ ꯍꯥꯏ꯫ ꯑꯗꯨꯅꯤ ꯑꯗꯨꯒꯤ ꯂꯩꯕ ꯁꯤꯆꯨꯋꯦꯁꯟꯗꯨ ꯎꯠꯄ ꯐꯖꯕ ꯀꯥꯔꯇꯨꯟꯅꯤ ꯁꯤꯁꯨ꯫ ꯃꯊꯪꯗ ꯂꯩꯁꯤꯅ ꯑꯩꯈꯣꯏ ꯏꯆꯦꯜ ꯑꯦꯛꯁꯄ꯭ꯔꯦꯁꯀꯤ "ꯅꯩꯔꯦ" ꯍꯥꯏꯕꯁꯤꯅꯤ꯫ ꯅꯩꯔꯦ ꯍꯥꯏꯁꯤꯗ, ꯁꯤꯗꯩꯗ ꯑꯗꯨꯝ ꯉꯥꯛꯇꯅꯤ, ꯁꯤꯗꯩꯗ ꯑꯩꯈꯣꯏꯒꯤ ꯂꯦꯟꯒꯤ ꯋꯥꯔꯤ ꯉꯥꯛꯇꯅꯤ ꯂꯩꯅꯔꯤꯁꯤꯡꯁꯦ꯫ "ꯑꯩꯒꯤ ꯌꯨꯝꯗꯨ ꯅꯨꯡꯁꯤꯔꯛꯏꯗ, ꯃꯁꯤꯒꯨꯝꯕ ꯂꯦꯟꯁꯤꯗꯗꯤꯅ" ꯃꯥꯒꯤ ꯐꯖꯕ ꯌꯨꯝ ꯑꯣꯏꯔꯝꯕ ꯇꯥꯔꯦ꯫ ꯑꯩꯈꯣꯏꯒꯤ ꯀꯩ ꯍꯥꯏꯇꯥꯔꯦ, ꯍꯣꯔꯣꯏꯗꯕ꯫ ꯑꯗꯨꯗ ꯃꯁꯤꯅ ꯍꯥꯏꯔꯦ, "ꯍꯥꯟꯅꯗꯤ ꯅꯨꯡꯁꯤꯠꯁꯨ ꯀꯟꯅ ꯁꯤꯠꯂꯝꯗꯦ, ꯁꯥꯕꯁꯨ ꯌꯥꯝꯅ ꯁꯥꯔꯝꯗꯦ, ꯏꯅ ꯀꯨꯞꯀꯦꯁꯨ ꯏ ꯐꯪꯈꯤꯗ꯭ꯔꯦꯅ" ꯍꯧꯖꯤꯛꯁꯤ ꯏꯅ ꯀꯨꯞꯄ ꯌꯨꯝ ꯊꯝꯒꯦ ꯍꯥꯏꯔꯁꯨ ꯏꯅ ꯇꯥꯡꯈ꯭ꯔꯦ꯫ ꯃꯌꯥꯝꯗꯨꯅꯤ ꯑꯩꯈꯣꯏꯒꯤ ꯏꯅ ꯍꯦꯟꯅ ꯇꯥꯡꯉꯦ ꯍꯥꯏꯕ ꯄꯥꯎꯔꯧ ꯃꯌꯥꯝ ꯂꯩꯕꯅꯤ꯫ ꯂꯥꯏꯔꯤꯛ ꯂꯥꯏꯁꯨ ꯍꯩꯕ ꯃꯌꯥꯝꯗꯤ ꯂꯩꯔꯒ ꯏ ꯊꯤꯕꯗ ꯐꯪꯗꯕꯒꯤ ꯂꯥꯏꯔꯤꯛ ꯂꯥꯏꯁꯨ ꯍꯩꯕ ꯃꯌꯥꯝꯗꯤ ꯊꯤꯕ ꯂꯩꯕ, ꯑꯗꯨꯅ ꯑꯟꯑꯦꯝꯄ꯭ꯂꯣꯏ ꯌꯨꯠ ꯃꯌꯥꯝꯗꯤ ꯂꯩꯕ, ꯑꯗꯣ ꯌꯨꯝ ꯏ ꯀꯨꯞꯅꯕ ꯆꯔꯨꯅ ꯍꯦꯟꯅ ꯇꯥꯡꯉꯤ ꯀꯥꯏꯅ ꯍꯥꯏꯅꯕ ꯑꯩꯈꯣꯏꯅ ꯄꯥꯎꯔꯧ ꯂꯩꯕꯗꯨꯅꯤ꯫ ꯑꯗꯨꯅ ꯑꯗꯨꯝꯕꯒꯤ ꯂꯩꯁꯜꯂꯛꯇꯕꯗꯨꯅꯤ꯫ ꯑꯗꯨꯅ ꯁꯨꯝꯕ ꯑꯋꯥꯕ ꯊꯦꯡꯅꯔꯀꯥꯟꯁꯤꯗ ꯃꯥꯒꯤ ꯍꯥꯟꯅ ꯂꯩꯖꯔꯝꯕꯗꯨ ꯌꯨꯝꯗꯨ ꯅꯨꯡꯉꯥꯏꯖꯩꯅꯤꯗ ꯍꯥꯏꯕ ꯋꯥꯐꯝ ꯂꯩꯕ ꯑꯗꯨꯗꯨꯅꯤ꯫ ꯑꯗꯩ ꯏꯅ ꯀꯨꯞꯄꯁꯨ ꯅꯨꯡꯉꯥꯏꯕ ꯂꯩ, ꯑꯗꯨꯒ ꯏꯐꯧ ꯐꯪꯗꯕ ꯄꯣꯠꯁꯨ ꯂꯩꯕꯗꯨꯅꯤ꯫ ꯑꯗꯨꯗ ꯌꯨꯝꯐꯝ ꯑꯣꯏꯕ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯅꯥꯔꯣꯟ ꯊꯧꯗꯥꯡꯒꯤ ꯍꯋꯥꯗꯣ ꯂꯩꯔꯥꯡꯗꯣ ꯍꯥꯏꯕꯗꯨꯅꯤ꯫ ꯍꯋꯥꯗꯣ ꯂꯩꯔꯥꯡꯗꯣꯁꯤꯗ, ꯍꯋꯥꯗꯣ ꯂꯩꯔꯥꯡꯗꯣꯁꯤꯗ ꯑꯩꯈꯣꯏ ꯂꯩꯔꯤꯕ ꯀꯥꯔꯇꯨꯟ ꯑꯁꯤ ꯍꯟꯗꯛ ꯃꯔꯛ ꯑꯩꯈꯣꯏ ꯃꯥꯁꯤ, ꯀꯩ ꯍꯥꯏꯇꯥꯔꯦ, ꯗꯣꯛꯇꯔꯒꯤꯁꯤꯗ ꯌꯥꯝ ꯎꯠꯂꯦ꯫ ꯑꯦꯅꯦꯁꯊꯦꯁꯤꯌꯥ ꯊꯥꯗꯁꯨ ꯌꯥꯅꯤ, ꯕꯤꯜ ꯍꯥꯟꯅ ꯌꯦꯡꯉꯨ ꯍꯥꯏꯕꯒꯨꯝꯕ, ꯑꯗꯒꯤ ꯑꯗꯨ ꯑꯅꯥꯕ ꯃꯤꯗꯨ ꯃꯥꯗꯨ ꯑꯥꯏ ꯌꯥꯝꯅ ꯂꯥꯛꯄ ꯃꯤ ꯑꯣꯏꯕ꯭ꯔꯥ ꯀꯥꯏꯅ ꯍꯥꯏꯕ, ꯑꯗꯨꯗꯤ ꯑꯣꯏꯇꯥꯔꯗꯤ ICU ꯊꯝꯖꯤꯜꯂꯨ ꯍꯥꯏꯕꯒꯨꯝꯕ ꯇꯣꯉꯥꯟ ꯇꯣꯉꯥꯟꯕ ꯃꯌꯥꯝ ꯑꯃ ꯃꯥꯒꯤ ꯊꯦꯡꯅꯔꯛꯄ ꯑꯅꯥꯕꯒꯤ ꯈꯔ ꯊꯦꯡꯅꯕ ꯃꯥꯜꯂꯦ ꯍꯟꯗꯛꯁꯦ꯫ ꯍꯣꯁꯄꯤꯇꯥꯜ ꯂꯣꯝꯗ ꯈꯨꯠ ꯌꯥꯝ ꯊꯥꯏ꯫ ꯑꯁꯤꯗꯁꯨꯅꯤ, ꯑꯅꯥꯕꯗꯨꯕꯨ ꯁꯦꯜ ꯀꯨꯝꯕ ꯃꯤ ꯃꯥꯟꯕ꯭ꯔꯣꯅ꯫ ꯁꯤ ꯑꯅꯥꯕꯁꯦ ꯌꯥꯝ ꯖꯥꯠ ꯖꯥꯠ ꯂꯩꯌꯦ ꯄ꯭ꯔꯥꯏꯚꯦꯠ ꯍꯣꯁꯄꯤꯇꯥꯜꯁꯤꯡꯗ꯫ ꯑꯗꯨꯅ ꯂꯩꯈꯤꯗ꯭ꯔꯐꯥꯎꯗ ICUꯗ ꯊꯝꯖꯤꯜꯂꯒ ꯄꯩꯁꯥ ꯂꯧꯏ ꯀꯥꯏꯅ ꯑꯦꯂꯤꯒꯦꯁꯟ ꯇꯧꯕ ꯃꯌꯥꯝ ꯑꯃ ꯂꯩ꯫ ꯑꯗꯨꯅ ꯁꯤ ꯄꯩꯁꯥ ꯄꯤꯔꯝꯗ꯭ꯔꯒꯗꯤ ꯑꯁꯤꯕ ꯍꯛꯆꯥꯡ ꯄꯨꯕ ꯌꯥꯔꯣꯏ ꯀꯥꯏꯅ ꯇꯧꯕꯁꯨ ꯃꯌꯥꯝ ꯑꯃ ꯊꯣꯛꯈꯤꯕ ꯃꯌꯥꯝ ꯑꯃ ꯂꯩꯔꯦ꯫ ꯑꯗꯨꯅ ꯂꯥꯏꯌꯦꯡꯕꯗ ꯍꯤꯡꯒꯣꯜ ꯁꯝꯕꯁꯨ ꯇꯨꯝꯕ, ꯄꯨꯟꯁꯤꯁꯨ ꯀꯟꯕ ꯉꯝꯍꯧꯗꯕ ꯃꯌꯥꯝ ꯑꯃ ꯊꯣꯛꯇꯕ ꯅꯠꯇꯦ꯫ ꯑꯗ ꯁ꯭ꯋꯥꯏꯗ ꯈꯔ ꯌꯥꯎꯔꯕ꯭ꯔꯥ ꯀꯥꯏꯅ ꯉꯁꯥꯏ ꯌꯥꯝ ꯀꯟꯅ ꯍꯟꯗꯛ ꯊꯥ ꯑꯃꯅꯤꯁꯤꯗ ꯌꯥꯝ ꯀꯟꯅ ꯈꯨꯠ ꯊꯥꯔꯤ ꯑꯩꯈꯣꯏꯒꯤ ꯗꯣꯛꯇꯔꯁꯤꯡꯁꯤꯗ, ꯑꯩꯈꯣꯏꯒꯤ ꯃꯔꯨꯑꯣꯏꯕ ꯑꯩꯈꯣꯏꯒꯤ ꯍꯋꯥꯗꯣ ꯂꯩꯔꯥꯡꯗꯨꯒꯤ ꯀꯥꯔꯇꯨꯟ ꯑꯁꯤ꯫ ꯑꯗꯨꯅ ꯃꯥꯅ ꯑꯅꯥꯕꯗꯨꯕꯨ ꯁꯦꯜ ꯀꯨꯝꯕ ꯃꯤ ꯃꯥꯟꯕ꯭ꯔꯣꯅ ꯃꯥ ꯅꯔꯁꯇꯨꯗ, ꯀꯩꯅꯣ, ꯃꯦꯜ ꯅꯔꯁꯇꯨꯗ ꯍꯪꯉꯤꯅꯦ ꯗꯥꯛꯇꯔꯗꯨꯅ꯫ ꯀꯣꯝꯃꯒꯗꯤ ꯈꯔ ꯌꯥꯝ ꯊꯥꯖꯟꯗꯅ ꯏꯁꯤꯟꯕ ꯇꯧꯗꯣꯏꯔꯥ? ꯑꯗꯨꯒꯤ ꯄꯣꯠꯇꯨꯅꯤ ꯍꯧꯖꯤꯛ ꯍꯪꯉꯤꯁꯦ꯫ ꯑꯗꯨꯅ ꯌꯥꯝ ꯀꯣꯝꯃꯒꯗꯤ ꯄꯩꯁꯥ ꯌꯥꯝ ꯄꯥꯏꯕ ꯑꯣꯏꯇꯥꯔꯗꯤ ICU ꯊꯝꯖꯤꯜꯂꯣ, ꯁꯤ ꯌꯥꯗ꯭ꯔꯦ, ꯃꯥꯏ ꯑꯅꯥꯕꯁꯦ ICU ꯊꯝꯗ ꯌꯥꯔꯣꯏ, ꯀꯔꯤꯝ ꯈꯪꯄꯣꯟꯇꯦ ꯑꯩꯈꯣꯏꯗꯤ꯫ ꯍꯧꯖꯤꯛ ꯃꯦꯀꯥꯅꯤꯛ ꯃꯌꯥꯝꯅ ꯃꯥꯏ ꯃꯣꯕꯥꯏꯜ ꯁꯦꯝꯕꯁꯨ ꯉꯥꯏꯔꯦ, ꯏꯂꯦꯛꯇ꯭ꯔꯣꯅꯤꯛꯀꯤ ꯑꯥꯏꯇꯦꯝ ꯁꯦꯝꯕꯁꯨ ꯉꯥꯏꯔꯦ, IC ꯂꯨꯄꯥ 15 ꯄꯤꯕ, 20 ꯄꯤꯕ ꯑꯃ ꯆꯥꯛꯄꯗ ꯑꯩꯈꯣꯏ ꯍꯥꯏꯖꯟꯗꯣꯏꯅꯤ, ꯂꯨꯄꯥ 1000 ꯆꯪꯅꯤ, ꯑꯁꯤ ꯅꯠꯇꯗꯤꯅ ꯑꯩꯈꯣꯏꯅ ꯈꯪꯉꯨꯕ ꯅꯠꯇꯦ꯫ ꯑꯩꯈꯣꯏ ꯃꯣꯕꯥꯏꯜꯗꯣ ꯄꯥꯏꯅꯤꯡꯗꯣꯏꯅꯤ, ꯑꯗꯩ ꯁꯣꯝ ꯅꯥꯀꯟꯗ ꯇꯦꯂꯤꯚꯤꯖꯟ ꯌꯦꯡꯒꯗꯣꯏꯅꯤ, ꯁꯣꯝ ꯅꯥꯀꯟꯗ ꯒꯦꯝ ꯁꯥꯟꯅꯅꯤꯡꯗꯣꯏꯅꯤ꯫ ꯑꯁ, ꯅꯪꯁꯦ ꯌꯥꯗ꯭ꯔꯦ, ꯅꯪꯁꯦ ꯂꯨꯄꯥ IC ꯑꯃ ꯆꯥꯛꯑꯦ, ꯂꯨꯄꯥ 5000ꯃꯨꯛ ꯆꯪꯅꯤ ꯍꯥꯏꯗꯨ ꯑꯗꯨꯝ ꯍꯥꯞꯀꯗꯣꯏꯅꯤ꯫ ꯁꯣꯝ ꯅꯥꯀꯟꯗ ꯄꯤꯕꯗ ꯂꯨꯄꯥ 15ꯗꯪ ꯄꯤꯕꯁꯨ ꯌꯥꯎꯗꯕ ꯅꯠꯇꯦ꯫ ꯃꯌꯥꯝ ꯑꯃ ꯍꯧꯖꯤꯛ ꯂꯩꯔꯤꯕ ꯃꯌꯥꯝꯁꯤ ꯁꯨꯝꯕ ꯑꯩꯈꯣꯏꯅ ꯈꯪꯉꯨꯗꯕ ꯎꯔꯨꯗꯕꯅꯤꯅ꯫ ꯑꯗꯨꯅ ꯁ꯭ꯋꯥꯏꯁꯦ ꯗꯥꯛꯇꯔꯅ, "ꯑꯦꯁ, ꯅꯪ ꯁꯤ ꯌꯥꯔꯣꯏ, ꯌꯥꯝ ꯊꯨꯏ, ꯑꯅꯥꯕꯁꯤ ꯂꯣꯏ ꯈꯨꯗꯛꯇ ꯑꯣꯄꯔꯦꯁꯟ ꯇꯧꯁꯤ" ꯍꯥꯏꯗꯤ ꯑꯩꯁꯨ ꯃꯉꯥꯏ, ꯅꯪꯁꯨ ꯃꯉꯥꯏ ꯂꯣꯏ ꯇꯧꯅꯤ꯫ ꯄꯨꯟꯁꯤ ꯑꯁꯤ ꯃꯌꯥꯝꯁꯤ ꯁꯤꯅꯤꯡꯗꯕꯅꯤꯅ꯫ ꯑꯗꯨꯅꯤ, ꯑꯗꯨꯝꯕ ꯀꯔꯝꯕ ꯈꯔ ꯌꯥꯎꯕ꯭ꯔꯥ? ꯑꯗꯨꯅ ꯁꯨꯝꯕ ꯆꯦꯛꯁꯤꯟꯅꯅꯕꯒꯤ, ꯀꯩꯅꯣ, ꯃꯦꯁꯦꯖ ꯑꯃ ꯄꯤꯕ ꯀꯥꯔꯇꯨꯟꯅꯤꯅ ꯊꯝꯖꯒꯦ꯫ ꯑꯗꯨꯒ ꯑꯩꯈꯣꯏ ꯃꯊꯪꯗ ꯂꯩꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯁꯤꯅꯤ꯫ ꯗꯁꯥꯅꯤꯁꯤꯗ ꯑꯩꯈꯣꯏ ꯏꯁꯤꯡ ꯆꯥꯎꯕꯒꯤ, ꯑꯩꯈꯣꯏ ꯏꯁꯤꯡ ꯐꯪꯗꯕꯒꯤ ꯋꯥꯀꯠꯄ ꯂꯥꯛꯄꯅꯤ꯫ ꯁꯤ ꯃꯃꯥꯡꯗꯁꯨ ꯌꯥꯎꯈ꯭ꯔꯦ, ꯑꯗꯨꯕꯨ ꯉꯁꯤ ꯈꯤꯇꯪ ꯃꯔꯝ ꯆꯥꯏ ꯍꯥꯏꯅ ꯑꯗꯨꯗ ꯏꯁꯤꯡ ꯆꯥꯎꯕ ꯃꯅꯤꯇ꯭ꯔꯤꯗ ꯍꯥꯏ ꯂꯥꯛꯄꯅꯤ꯫ ꯑꯩꯈꯣꯏꯗꯤ ꯏꯁꯤꯡ ꯐꯪꯗ꯭ꯔꯦ, ꯑꯩꯈꯣꯏꯒꯤ ꯊꯛꯅ ꯆꯥꯅꯕ ꯃꯔꯥꯡ ꯀꯥꯏꯅ ꯐꯪꯗ꯭ꯔꯦꯅ ꯍꯥꯏꯕꯗ ꯏꯁꯤꯡꯒꯤ ꯑꯋꯥꯕ ꯂꯩ꯫ ꯃꯥꯅ ꯍꯥꯏ, "ꯏꯁꯤꯡ ꯆꯥꯎꯔꯤꯗꯨ ꯏꯁꯤꯡ ꯃꯔꯥꯡ ꯀꯥꯏꯅ ꯐꯪꯍꯜꯂꯤ ꯅꯠꯇ꯭ꯔꯣꯅ?" ꯑꯗꯣ ꯏꯁꯤꯡ ꯆꯥꯎꯕꯗꯨꯗꯤ ꯑꯗꯨ ꯊꯛꯄ ꯆꯥꯕ ꯌꯥꯕ ꯅꯠꯇꯦ, ꯈꯣꯡꯕꯥꯟꯒꯤ ꯂꯩꯔꯤꯕ ꯀꯩꯒꯤ ꯃꯌꯥꯝꯗꯨꯅ꯫ ꯑꯗꯨꯅ ꯉꯁꯥꯏ ꯂꯧꯃꯤꯗꯨꯅ ꯍꯥꯏꯕ ꯂꯥꯛꯄꯅꯦ, "ꯑꯩꯈꯣꯏ ꯊꯛꯅꯕ ꯏꯁꯤꯡꯁꯦ ꯄ꯭ꯔꯖꯥꯁꯤꯅ ꯐꯪꯗ꯭ꯔꯦ ꯈꯣꯠꯇ꯭ꯔꯦ, ꯑꯝꯇꯪ ꯌꯦꯡꯁꯤꯟꯕꯤꯌꯣꯅ"꯫ ꯑꯗ ꯃꯥꯅ ꯃꯟꯇ꯭ꯔꯤꯗꯨꯅ ꯍꯥꯏꯔꯛꯄꯅꯦ, "ꯏꯁꯤꯡ ꯆꯥꯎꯔꯤꯗꯣ ꯏꯁꯤꯡ ꯃꯔꯥꯡ ꯀꯥꯏꯅ ꯐꯪꯍꯜꯂꯤ ꯅꯠꯇ꯭ꯔꯣ?" ꯑꯅ꯫ ꯑꯗꯨꯅꯤ ꯁꯤꯒꯨꯝꯕ ꯃꯌꯥꯝꯁꯤ ꯊꯣꯛꯇꯕ ꯅꯠꯇꯦ ꯑꯩꯈꯣꯏꯒꯤ꯫ ꯑꯗꯨꯒ ꯆꯦꯡ ꯊꯨꯝ ꯌꯦꯟꯕꯤꯌꯨ ꯍꯥꯏꯔꯒ, ꯍꯥ ꯍꯥ, ꯑꯩꯈꯣꯏ ꯊꯥꯏꯅꯒꯤ ꯔꯦꯗꯤꯑꯣꯗ ꯌꯦꯜꯂꯛꯑꯒꯦꯅ ꯃꯟꯇ꯭ꯔꯤ ꯗꯣꯂꯥꯟ ꯁꯅꯥꯒꯤ ꯑꯃ ꯂꯩꯕꯗꯣ, "ꯑꯣ, ꯏꯁꯤꯡ ꯐꯪꯗ꯭ꯔꯦꯕ, ꯑꯣ, ꯆꯦꯡ ꯐꯪꯗ꯭ꯔꯦꯕ, ꯐꯔꯦ ꯐꯔꯦ, ꯑꯗꯨꯗꯤ ꯑꯩꯈꯣꯏ ꯔꯦꯗꯤꯑꯣꯗ ꯌꯦꯜꯂꯛꯑꯒꯦ" ꯍꯥꯏꯕꯗꯣ, ꯑꯗꯨꯒꯤ ꯋꯥꯗꯨꯅꯤ꯫ ꯈꯕꯔꯒ ꯔꯦꯗꯤꯑꯣꯒ ꯌꯦꯟꯕꯒꯤ, ꯆꯦꯗ ꯌꯦꯟꯕ, ꯑꯗꯨ ꯈꯨꯠꯇꯗꯤ ꯐꯪꯗꯕꯒꯤ ꯄꯣꯠ ꯂꯥꯛꯇꯣꯏꯅꯤ꯫ ꯑꯗꯨꯅ ꯍꯧꯖꯤꯛꯁꯤ ꯏꯁꯨꯅꯤ꯫ ꯉꯁꯤ, ꯉꯁꯤꯁꯨ ꯁꯥꯊꯤꯕ ꯅꯣꯡꯂꯩ ꯅꯨꯡꯁꯤꯠ ꯂꯥꯛꯄ ꯌꯥꯏ ꯍꯥꯏꯕ ꯑꯩꯈꯣꯏ ꯏꯟꯗꯤꯌꯟ ꯃꯦꯇ꯭ꯔꯣꯂꯣꯖꯤꯀꯦꯜ ꯗꯤꯄꯥꯔꯠꯃꯦꯟꯗꯒꯤ ꯐꯣꯡꯗꯣꯛꯄ ꯋꯥꯐꯝꯁꯨ ꯉꯁꯤ ꯄꯥꯎꯆꯦꯗ ꯌꯥꯎꯕ ꯊꯦꯡꯅꯩ꯫ ꯑꯗꯨꯅ ꯆꯦꯛꯁꯤꯟꯕꯁꯨ ꯃꯊꯧ ꯇꯥꯏ꯫ ꯃꯊꯪꯗ ꯂꯩꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯇ꯭ꯋꯤꯁꯗꯦ ꯇꯤꯀꯜ ꯑꯅ, ꯇ꯭ꯋꯤꯁꯗꯦ ꯇꯤꯀꯜꯁꯤ ꯌꯥꯎꯔꯤꯁꯤ ꯃꯣꯏ ꯋꯥꯔꯤ ꯁꯥꯟꯅꯕꯅꯤ꯫ "Oh, at least positive impact of the hailstorm should be widespread destruction of poppies" ꯑꯅ ꯃꯥ ꯍꯥꯏ꯫ ꯉꯁꯥꯏ ꯑꯩꯁꯨ ꯍꯥꯏꯐꯦꯠ ꯄꯟꯈꯤꯕ ꯆꯥꯟꯅꯔꯝꯃꯦ꯫ ꯑꯩꯈꯣꯏꯅ ꯍꯧꯖꯤꯛ ꯂꯩꯔꯤꯕ ꯃꯔꯨꯑꯣꯏꯅ ꯈ꯭ꯋꯥꯏꯗꯒꯤ ꯄꯣꯖꯤꯇꯤꯚ ꯑꯣꯏꯕ ꯑꯩꯈꯣꯏꯒꯤ ꯏꯝꯄꯦꯛ ꯍꯥꯏꯔꯒꯗꯤ ꯍꯥꯏꯔꯤꯕ ꯍꯦꯜ ꯁ꯭ꯇꯣꯔꯝꯁꯇꯨꯒꯤ should be widespread destruction of poppies꯫ Poppy ꯊꯥꯔꯤꯕ ꯃꯌꯥꯝꯁꯤꯡꯒꯤ ꯃꯥꯡ ꯇꯥꯍꯜꯂꯒꯗꯤ ꯌꯥꯟꯊꯠꯅꯗ꯭ꯔꯁꯨ ꯌꯥꯔꯦꯗꯅ꯫ ꯑꯗꯨꯒꯤ ꯄꯣꯠꯇꯨꯗꯅꯦ꯫ ꯑꯗꯨꯅ ꯃꯁꯤꯒꯤ ꯄꯣꯖꯤꯇꯤꯚ ꯑꯣꯏꯕ ꯀꯩ ꯍꯥꯏꯇꯥꯔꯒꯗꯤ, ꯏꯝꯄꯦꯛ ꯍꯥꯏꯔꯒꯗꯤ, ꯑꯩꯈꯣꯏꯒꯤ ꯂꯩꯔꯤꯕ ꯄꯣꯄꯤ ꯊꯥꯔꯤꯕ, ꯑꯥꯏꯟ ꯀꯥꯏꯅ ꯄꯣꯄꯤ ꯊꯥꯔꯤꯕ ꯃꯌꯥꯝꯗꯨ ꯃꯥꯡ ꯇꯥꯍꯜꯂꯗꯤꯅ ꯐꯅꯤꯅ ꯈꯟꯕꯒꯤ ꯋꯥꯗꯨꯅꯤ꯫ ꯑꯗꯨꯅ ꯃꯗꯨ ꯑꯣꯏꯇꯥꯔꯗꯤ ꯁꯔꯀꯥꯔꯅ ꯆꯠꯂꯒ ꯄꯩꯁꯥ ꯇꯤꯡꯅ ꯁꯤꯐꯥꯏ ꯃꯌꯥꯝ ꯄꯨꯔꯒ ꯀꯛꯊꯕ ꯆꯠꯄ, ꯊꯥꯎ ꯇꯤꯡꯕ ꯇꯧꯕ ꯃꯌꯥꯝꯗꯣ ꯀꯣꯛꯑꯅꯤꯅ꯫ ꯑꯗꯨꯅ ꯑꯗꯨꯋꯥꯏꯐꯥꯎꯒꯤ ꯗꯤꯁꯇ꯭ꯔꯛꯁꯟꯗꯨꯗꯤ ꯍꯧꯖꯤꯛꯁꯤ ꯖꯒꯥ ꯑꯝꯇ ꯆꯪꯕ ꯌꯥꯗꯦ꯫ ꯂꯩꯔꯤꯕ ꯖꯒꯥꯁꯤꯡꯁꯤ ꯅꯤꯡꯇꯝꯅ ꯑꯩꯈꯣꯏ ꯄꯣꯄꯤ ꯊꯥꯕ꯭ꯔꯥ ꯍꯥꯏꯁꯨ ꯈꯪꯗꯦ꯫ ꯍꯧꯖꯤꯛꯇꯤ ꯆꯪꯕ ꯌꯥꯗꯕꯅꯤꯅ ꯀꯅꯥꯝ ꯈꯪꯗꯦ꯫ ꯑꯗꯨꯅ ꯑꯗꯨꯒꯤ ꯄꯣꯠꯇꯨꯅꯤ꯫ ꯑꯗꯨꯅ ꯃꯁꯤꯒꯤ ꯄꯣꯖꯤꯇꯤꯚ ꯏꯝꯄꯦꯛꯁꯦ ꯑꯗꯨ ꯑꯣꯏꯍꯟꯕꯤꯌꯨ ꯀꯥꯏꯅ ꯃꯣꯏꯅꯒ ꯍꯥꯏꯅꯕ ꯄꯣꯠꯇꯨꯅꯤꯗ ꯁꯤ ꯊꯝꯃꯤꯁꯦ꯫ ꯑꯗꯨ ꯑꯣꯏꯔꯝꯒꯗ꯭ꯔꯥ ꯀꯥꯏꯅ꯫ ꯑꯗꯨꯅ ꯑꯩꯈꯣꯏ ꯀꯥꯔꯇꯨꯅꯤꯁꯁꯤꯡꯁꯤꯅ ꯀꯥꯔꯇꯨꯟꯁꯤꯡꯗ ꯄꯤꯛꯈ꯭ꯔꯕ ꯋꯥꯟ ꯀꯂꯝꯁꯤꯗ ꯌꯥꯝ ꯐꯖꯅ ꯃꯌꯥꯝꯁꯤꯗ ꯚꯥꯞ ꯇꯥꯍꯟꯅꯕ ꯗꯥꯏꯂꯣꯛ ꯏꯗꯅ, ꯃꯥꯏ ꯀꯥꯔꯇꯨꯟ ꯌꯦꯛꯇꯅ, ꯄꯤꯛꯆꯔ ꯌꯦꯛꯇꯅ ꯃꯌꯥꯝꯁꯤꯗ ꯚꯥꯞ ꯇꯥꯍꯟꯅꯕ ꯈꯤꯇꯪ ꯈꯕꯔꯁꯦ ꯂꯣꯏ ꯄꯥꯗ꯭ꯔꯒꯁꯨ ꯀꯥꯔꯇꯨꯟ 12ꯁꯦ ꯄꯥꯕꯗ, ꯇꯔꯦꯠ ꯅꯤꯄꯥꯟꯁꯦ ꯄꯥꯕꯗ ꯑꯗꯨꯝ ꯑꯥꯏꯗꯤꯌꯥ ꯑꯃꯗꯤ ꯂꯩꯕ ꯄꯣꯠꯇꯨꯅꯤ ꯃꯌꯥꯝꯅ ꯂꯩꯗꯣꯏꯁꯦ꯫ ꯑꯗꯨꯅꯤ ꯃꯌꯥꯝꯅ ꯎꯅꯤꯡꯕ ꯋꯥꯐꯝꯁꯦ꯫ ꯑꯗꯨꯅ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫ Gear up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest.